ꯃꯌꯥꯝ, ꯉꯁꯤꯗꯤ ꯑꯩ ꯌꯥꯝ ꯏꯝꯄꯣꯔꯇꯦꯟ ꯑꯣꯏꯕ ꯏꯟꯐꯣꯔꯃꯦꯁꯟ ꯑꯃ ꯃꯌꯥꯝꯗ ꯁꯦꯌꯔ ꯇꯧꯖꯒꯦ꯫ ꯑꯩꯈꯣꯏꯒꯤ ꯃꯅꯤꯄꯨꯔꯗꯀꯣ ꯀꯦꯟꯁꯔ ꯐꯕ ꯉꯝꯕ ꯍꯤꯗꯥꯛ ꯁꯨꯡꯉꯦꯕꯀꯣ ꯅꯍꯥꯟꯋꯥꯏꯗꯒꯤ꯫ ꯑꯗꯣ ꯁꯤꯁꯦ ꯑꯩꯅ ꯀꯗꯥꯏꯗ ꯊꯦꯡꯅꯔꯛꯄꯅꯣ ꯍꯥꯏꯕ ꯃꯇꯝꯗ, ꯑꯩꯈꯣꯏꯒꯤ ꯗꯣꯀꯨꯃꯦꯟꯇ꯭ꯔꯤ ꯑꯃ, ꯍꯧꯖꯤꯛꯀꯤ ꯗꯣꯀꯨꯃꯦꯟꯇ꯭ꯔꯤꯁꯦ ꯑꯦꯋꯥꯔꯗꯁꯨ ꯃꯌꯥꯝ ꯐꯪꯈ꯭ꯔꯦꯅ ꯍꯥꯏꯀꯣ꯫ ꯍꯧꯖꯤꯛꯀꯤ ꯗꯣꯀꯨꯃꯦꯟꯇ꯭ꯔꯤꯒꯤ ꯅꯝꯕ ꯃꯤꯁꯤꯒ ꯑꯩꯒ ꯄꯥꯎ ꯐꯥꯎꯅꯔꯦꯕꯀꯣ꯫ ꯑꯩꯅ ꯐꯦꯁꯕꯨꯛꯇ ꯊꯦꯡꯅꯕꯅꯦ ꯚꯤꯗꯤꯑꯣꯁꯦ꯫ ꯑꯗꯣ ꯑꯩꯈꯣꯏ ꯃꯅꯤꯄꯨꯔꯗ ꯀꯦꯟꯁꯔ ꯐꯕꯒꯤ ꯍꯤꯗꯥꯛ ꯂꯩꯌꯦꯅ ꯇꯧꯕꯒꯤ ꯗꯣꯀꯨꯃꯦꯟꯇ꯭ꯔꯤ ꯑꯃ ꯊꯦꯡꯅꯩꯀꯣ꯫ ꯑꯩꯅ ꯁꯤꯒꯤ ꯀꯅꯥꯅꯅꯣ ꯁꯤꯒꯤ ꯗꯣꯀꯨꯃꯦꯟꯇ꯭ꯔꯤꯁꯦ ꯁꯦꯝꯃꯤꯅꯣꯅ ꯑꯩꯅ ꯊꯤ ꯊꯤ ꯇꯧꯔꯀꯥꯟꯗ ꯍꯧꯖꯤꯛꯀꯤ ꯅꯨꯄꯥ, ꯗꯣꯀꯨꯃꯦꯟꯇ꯭ꯔꯤ ꯅꯝꯃꯤ ꯅꯨꯄꯥꯁꯤꯒ ꯋꯥꯔꯤ ꯁꯥꯟꯅꯔꯀꯥꯟꯗ ꯑꯩꯅ ꯍꯪꯕꯅꯦꯕꯀꯣ, ꯀꯃꯥꯏ ꯀꯃꯥꯏꯅ ꯇꯧꯔꯤꯅꯣ ꯁꯤꯁꯦꯅ꯫ ꯑꯗꯣ ꯑꯩꯅ ꯉꯁꯤ ꯁꯦꯌꯔ ꯇꯧꯖꯗꯣꯏꯁꯦ, ꯑꯩꯅ ꯍꯤꯗꯥꯛꯁꯦ ꯑꯩꯈꯣꯏꯒꯤ, ꯍꯥꯏꯗꯤ ꯍꯤꯗꯥꯛꯁꯦ ꯄꯪꯆꯥꯗꯗꯤ ꯆꯥꯕꯗꯤ ꯌꯥꯗꯦꯗꯅꯀꯣ꯫ ꯑꯗꯣ ꯌꯥꯝ ꯏꯟꯇꯔꯦꯁꯇꯤꯡ ꯑꯣꯏꯅ ꯍꯧꯖꯤꯛꯀꯤ ꯍꯤꯗꯥꯛꯇꯨ ꯗꯣꯀꯨꯃꯦꯟꯇ꯭ꯔꯤ ꯑꯣꯏꯅ ꯅꯝꯃꯤꯅꯦꯀꯣ꯫ ꯗꯣꯀꯨꯃꯦꯟꯇ꯭ꯔꯤ ꯍꯥꯏꯁꯦ ꯄꯪꯅꯝ ꯅꯝꯁꯤꯟꯕꯗꯤ ꯌꯥꯄꯣꯠꯇꯦ꯫ ꯑꯗꯣ ꯃꯥꯅ ꯍꯧꯖꯤꯛꯀꯤ ꯅꯨꯄꯥꯅ ꯊꯤꯒꯠꯂ ꯈꯣꯠꯀꯠꯂ ꯅꯝꯕ ꯑꯣꯏꯔꯝꯒꯅꯤꯕꯀꯣ꯫ ꯑꯗꯨꯗ ꯍꯥꯏꯕꯗꯤ ꯄꯣꯠꯇꯣ ꯆꯨꯝꯃꯁꯨ ꯂꯥꯜꯂꯝꯃꯁꯨ ꯌꯥꯝꯅ ꯏꯟꯇꯔꯦꯁꯇꯤꯡ ꯑꯣꯏꯗ꯭ꯔꯣ? ꯍꯥꯏꯕꯗꯤ ꯑꯩꯈꯣꯏꯒꯤ ꯃꯅꯤꯄꯨꯔꯗ ꯁꯨꯃꯥꯏꯅ ꯀꯦꯟꯁꯔ ꯐꯕ ꯉꯝꯕ ꯍꯤꯗꯥꯛ ꯑꯃ ꯂꯩ ꯍꯥꯏꯕꯁꯦ ꯍꯧꯖꯤꯛ ꯋꯥꯔꯜꯗ ꯍꯧꯖꯤꯛ ꯀꯦꯟꯁꯔ ꯐꯕ ꯉꯝꯕ ꯍꯤꯗꯥꯛ ꯂꯩꯇꯦꯀꯣ꯫ ꯑꯗꯨ ꯑꯣꯏ ꯇꯥꯔꯗꯤ ꯃꯌꯥꯝ, ꯑꯩꯈꯣꯏ ꯍꯧꯖꯤꯛꯀꯤ ꯗꯣꯀꯨꯃꯦꯟꯇ꯭ꯔꯤ ꯃꯇꯦꯛꯇꯨ ꯌꯦꯡꯉꯁꯤ꯫ ꯑꯩꯈꯣꯏ ꯑꯅꯥꯕ ꯐꯒꯤ ꯍꯥꯏꯕ ꯅꯨꯄꯥꯗꯣ, ꯑꯗꯨꯒꯤ ꯃꯥꯒꯤ ꯋꯥ ꯉꯥꯡꯕ ꯈꯣꯠꯄ ꯌꯥꯎꯋꯦꯕꯀꯣ, ꯑꯗꯨꯗꯣ ꯃꯌꯥꯝ ꯌꯦꯡꯃꯤꯟꯅꯔꯁꯤ꯫ ꯑꯗꯨ ꯑꯣꯏ ꯇꯥꯔꯗꯤ Cancer exists in ancient time where exists its ancient cure, unknown to our present society, lost in time, where some still survive in some culture. ꯑꯣ, ꯅꯍꯥꯟꯋꯥꯏꯗꯒꯤ ꯂꯩꯔꯛꯑꯦ ꯁꯤꯅꯦꯕ꯫ The cure of ancient Meitei civilization. ꯑꯩꯈꯣꯏ ꯇꯣꯝꯕꯤ ꯂꯩꯐꯝ ꯂꯥꯡꯖꯤꯡ ꯑꯆꯧꯕ꯫ ꯆꯍꯤꯅ 78꯫ ꯑꯩꯈꯣꯏ ꯄꯥꯕꯨꯡꯒꯤꯁꯦ ꯕ꯭ꯔꯦꯟꯗ ꯄꯣꯝꯕ ꯇ꯭ꯌꯨꯃꯔ ꯍꯥꯏꯇꯥꯔꯦ꯫ ꯕ꯭ꯔꯦꯟꯗ ꯅꯥꯕꯁꯦ ꯍꯥꯟꯅꯗꯤ ꯈꯪꯉꯝꯗꯦ, ꯑꯗꯣ ꯑꯩꯈꯣꯏ 2019ꯒꯤ ꯐꯦꯕ꯭ꯔꯨꯋꯥꯔꯤꯗ ꯍꯥꯏꯐꯦꯠ ꯈꯪꯉꯛꯄꯅꯦ꯫ ꯃꯥꯁꯦ ꯆꯠꯄ ꯉꯝꯃꯛꯇꯕ, ꯑꯗꯩꯗꯤ ꯃꯉꯣꯟꯗ ꯀꯩꯅꯣ ꯇꯧꯕꯗꯒꯤ, ꯁ꯭ꯇ꯭ꯔꯣꯛꯀꯤ ꯇꯥꯏꯞꯇ ꯑꯃ ꯃꯆꯥ ꯑꯃ ꯇꯧꯔꯛꯄꯗꯒꯤ ꯀꯩꯅꯣ ꯌꯦꯡꯕꯗ, ꯁ꯭ꯀꯦꯟ ꯇꯧꯕꯗ ꯕ꯭ꯔꯦꯟꯗ ꯇ꯭ꯌꯨꯃꯔ ꯂꯩꯔꯦꯅ ꯋꯥꯔꯤ ꯇꯧꯔꯛꯄꯗꯒꯤ, ꯑꯗꯩ ꯆꯠꯄ ꯈꯣꯠꯄ ꯉꯝꯗꯗꯅ ꯌꯥꯝ ꯐꯤꯕꯝ ꯇꯥꯔꯝꯗ꯭ꯔꯦ꯫ ꯑꯗꯣ ꯑꯩꯈꯣꯏꯁꯨ ꯒ꯭ꯌꯥꯟ ꯇꯥꯗꯕꯅꯤꯅ ꯇꯥꯇꯥꯗ, ꯇꯥꯇꯥ ꯃꯦꯃꯣꯔꯤꯌꯦꯜ ꯍꯣꯁꯄꯤꯇꯥꯜ ꯃꯨꯝꯕꯥꯏꯗ ꯆꯠꯂꯒ ꯇ꯭ꯌꯨꯃꯔꯗꯨꯕꯨꯗꯤ ꯂꯧꯊꯣꯛꯎꯔꯦ꯫ ꯇꯥꯇꯥ ꯃꯦꯃꯣꯔꯤꯌꯦꯜ ꯍꯣꯁꯄꯤꯇꯥꯜ ꯃꯨꯝꯕꯥꯏꯗ ꯁꯔꯖꯔꯤ ꯇꯧꯔꯨꯔꯦ 2019 ꯐꯦꯕ꯭ꯔꯨꯋꯥꯔꯤ, ꯃꯥꯔꯆꯇ, 2019ꯒꯤ ꯃꯥꯔꯆꯇ ꯇꯧꯔꯨꯔꯦ꯫ ꯑꯗꯨꯗꯗꯤ ꯌꯥꯝꯅ ꯁꯦꯔꯤꯌꯁ ꯑꯣꯏꯔꯦ, ꯆꯠꯄ ꯈꯣꯠꯄ ꯉꯝꯃꯛꯇ꯭ꯔꯦ꯫ ꯑꯗꯨꯅ ꯑꯥꯗ ꯁꯔꯖꯔꯤ ꯇꯧꯔꯕ ꯃꯇꯨꯡꯗꯁꯨ ꯑꯗꯨꯝ ꯀꯩꯁꯨ ꯊꯣꯏꯗꯣꯛꯄ ꯆꯠꯄ ꯈꯣꯠꯄꯒꯤ ꯄ꯭ꯔꯣꯕ꯭ꯂꯦꯝ ꯌꯥꯝ ꯂꯩꯔꯦ꯫ ꯑꯗꯣ ꯑꯩꯈꯣꯏꯅ ꯐ꯭ꯂꯥꯏꯠ ꯂꯩꯔꯦꯗꯅ ꯑꯗꯩ ꯍ꯭ꯋꯤꯜ ꯆꯤꯌꯥꯔꯗ ꯇꯧꯔꯒ ꯄꯨꯔꯛꯑꯒ ꯌꯨꯝꯗ꯫ ꯃꯁꯤ ꯀꯦꯃꯣꯊꯦꯔꯥꯄꯤꯗꯤ ꯇꯧꯗ꯭ꯔꯦ, ꯑꯍꯟ ꯑꯣꯏꯔꯦ, ꯋꯥꯔꯅꯦꯅ ꯗꯣꯛꯇꯔꯅ, ꯑꯍꯟ ꯑꯣꯏꯔꯦ, ꯃꯁꯥ ꯌꯥꯝ ꯁꯣꯛꯑꯅꯤ, ꯀꯦꯃꯣꯊꯦꯔꯥꯄꯤꯁꯤ ꯇꯧꯔꯅꯨ ꯍꯥꯏꯅ꯫ ꯑꯗꯨ ꯔꯦꯗꯤꯌꯦꯁꯟꯁꯨ ꯇꯧꯈꯤꯗ꯭ꯔꯦ꯫ ꯑꯗꯨꯕꯨ ꯀꯔꯤꯁꯨ ꯇꯧꯈꯤꯗ꯭ꯔꯦ, ꯑꯗꯨꯝ ꯗꯣꯛꯇꯔꯅ ꯈꯔ ꯔꯦꯁ ꯄꯤꯕꯤꯔꯣ ꯍꯥꯏꯅ ꯑꯗꯨꯝ ꯂꯥꯛꯄꯅꯤ꯫ ꯑꯗꯩ ꯃꯔꯨꯑꯣꯏꯅ ꯃꯩꯇꯩ ꯂꯥꯏꯌꯦꯡꯒꯤ ꯍꯤꯗꯥꯛꯁꯦ ꯁꯤꯖꯤꯟꯅꯕꯗꯒꯤꯗꯤ ꯌꯥꯝꯅ ꯏꯝꯄ꯭ꯔꯨꯚ ꯑꯣꯏꯔꯦꯅ, ꯍꯧꯖꯤꯛꯇꯤ ꯊꯣꯏꯗꯣꯛꯄ ꯑꯅꯥꯕꯁꯨ ꯂꯩꯇ꯭ꯔꯦꯅ ꯈꯟꯖꯩ꯫ ꯆꯦ ꯆꯥꯡ ꯁꯤꯗꯩꯗ ꯂꯩꯖꯔꯦ꯫ ꯇꯥꯇꯥꯗ ꯌꯦꯡꯉꯛꯄꯒꯤ, ꯑꯗꯩꯗꯤ ꯍꯟꯗꯛꯇ ꯁ꯭ꯀꯦꯟ ꯂꯧꯕꯒꯤ ꯇꯣ ꯁꯤꯗ ꯐꯤꯂꯝ ꯂꯩꯔꯦ, ꯑꯗꯩ ꯍꯟꯗꯛꯀꯤ ꯀꯩꯅꯣ ꯐꯔꯦ ꯍꯥꯏꯕꯒꯤ ꯔꯤꯄꯣꯔꯠ ꯂꯩꯔꯦ ꯁꯤꯗ꯫ ꯑꯩꯈꯣꯏ ꯕ꯭ꯂꯥꯏꯟꯂꯤ ꯑꯣꯏꯅ ꯍꯥꯏꯕ ꯅꯠꯇꯦ, ꯉꯁꯥꯏꯒꯤ ꯔꯤꯄꯣꯔꯠꯁꯤ ꯌꯦꯡꯉꯒ ꯑꯗꯩꯗꯤ ꯗꯣꯛꯇꯔꯒ ꯇꯥꯟꯅꯔꯕ ꯃꯇꯨꯡꯗ ꯁꯤꯗ ꯗꯣꯛꯇꯔꯒꯤ ꯁ꯭ꯀꯦꯟ ꯇꯧꯕꯒꯤ ꯐꯤꯂꯝꯁꯤꯡ ꯂꯩꯔꯦ꯫ ꯍꯟꯗꯛꯀꯤ 19 ꯑꯥꯒꯁ 2021꯫ ꯑꯩꯈꯣꯏꯒꯤ ꯃꯁꯥꯁꯨ ꯌꯥꯝ ꯀꯟꯈꯠꯂꯦ, ꯑꯩꯈꯣꯏꯅꯁꯨ ꯁꯨꯝ ꯗꯣꯛꯇꯔꯒꯤ ꯋꯥꯐꯝ ꯅꯠꯇꯕꯤꯗ ꯊꯣꯏꯗꯣꯛꯄ ꯆꯥꯕ ꯊꯛꯄ ꯀꯩꯗꯧꯕ ꯂꯣꯏꯅꯃꯛ ꯅꯨꯡꯉꯥꯏꯔꯦ ꯍꯥꯏꯇꯥꯔꯦ꯫ ꯃꯩꯇꯩ ꯂꯥꯏꯌꯦꯡꯒꯤ ꯍꯤꯗꯥꯛꯁꯦ ꯁꯤꯖꯤꯟꯅꯕꯗꯒꯤꯗꯤ ꯍꯧꯖꯤꯛ ꯑꯩꯈꯣꯏ ꯕꯕꯥꯒꯤ ꯍꯧꯖꯤꯛ ꯁ꯭ꯀꯦꯟ ꯇꯧꯕ ꯈꯣꯠꯄ, ꯕ꯭ꯔꯦꯟꯒꯤ ꯁ꯭ꯀꯦꯟ ꯇꯧꯔꯨꯕꯗ ꯕꯕꯥꯒꯤ ꯊꯣꯏꯗꯣꯛꯄ ꯀꯩꯁꯨ ꯑꯅꯥꯕ ꯑꯃꯐꯥꯎ ꯂꯩꯔꯝꯗ꯭ꯔꯦ ꯍꯥꯏꯅ ꯑꯗꯨꯝ ꯗꯣꯛꯇꯔꯅꯁꯨ ꯍꯥꯏꯕꯤꯔꯦ꯫ ꯑꯗ ꯍꯧꯖꯤꯛ ꯕ꯭ꯔꯦꯟꯗ ꯁꯧꯒꯠꯂꯛꯄ ꯈꯣꯠꯂꯛꯄ, ꯁꯔꯖꯔꯤ ꯇꯧꯔꯨꯕꯒꯤ ꯑꯃꯨꯛ ꯃꯇꯨꯡꯗ ꯇꯧꯔꯛꯀꯗꯧꯕ ꯃꯌꯥꯝꯗꯣ ꯑꯃꯐꯥꯎ ꯂꯩꯇ꯭ꯔꯦ ꯍꯧꯖꯤꯛꯇꯤ꯫ ꯍꯤꯗꯥꯛꯁꯦ ꯁꯤꯖꯤꯟꯅꯕꯗꯒꯤꯗꯤ ꯄꯨꯔꯥ ꯀ꯭ꯌꯣꯔ ꯑꯣꯏꯔꯦ ꯍꯥꯏꯕꯒꯤ ꯆꯥꯡꯗ ꯂꯩꯔꯦ ꯍꯧꯖꯤꯛ꯫ ꯑꯇꯣꯞꯄ ꯗꯣꯛꯇꯔꯒꯤ ꯍꯤꯗꯥꯛ ꯊꯣꯏꯅ ꯁꯤꯖꯤꯟꯅꯗ꯭ꯔꯦ꯫ ꯀꯩꯁꯨ ꯊꯣꯏꯗꯣꯛꯄ ꯂꯩꯇ꯭ꯔꯦ ꯃꯁꯥꯗ, ꯌꯥꯝꯅ ꯃꯁꯥ ꯅꯣꯏꯈꯠꯂꯦ꯫ ꯑꯗꯒꯤꯗꯤ ꯈꯪꯗꯦ, ꯍꯧꯖꯤꯛ ꯎꯔꯤꯁꯤꯅꯤ ꯃꯌꯥꯝꯅꯁꯨ, ꯑꯗꯣ ꯌꯥꯝ ꯐꯅ, ꯃꯁꯤ ꯑꯩꯒꯤ ꯃꯣꯠ ꯑꯣꯏꯅ ꯍꯥꯏꯒꯗ꯭ꯔꯥ, ꯑꯗꯣ ꯃꯌꯥꯝꯒꯤ ꯑꯣꯏꯅꯁꯨ ꯃꯁꯤ ꯂꯥꯌꯦꯡꯕ ꯉꯝꯗ꯭ꯔꯕ ꯑꯁꯤꯒꯤ ꯂꯥꯏꯅꯥ ꯃꯈꯜ ꯑꯃꯅꯤ꯫ ꯑꯗꯣ ꯃꯁꯤ ꯃꯇꯝ ꯆꯥꯅ ꯂꯥꯌꯦꯡꯍꯧꯗ꯭ꯔꯒꯁꯨ ꯌꯥꯝꯅ ꯈꯨꯗꯣꯡꯆꯥꯗꯕ ꯄꯣꯠ ꯑꯣꯏ꯫ ꯑꯗꯨꯒ ꯃꯁꯤ ꯂꯥꯌꯦꯡꯕꯗꯁꯨ ꯌꯥꯝꯅ ꯄꯩꯁꯥ ꯌꯥꯝ ꯆꯪꯕ, ꯑꯗꯩꯗꯤ ꯑꯩꯈꯣꯏꯒꯤ ꯁꯤꯒꯨꯝꯕ ꯑꯆꯧꯕ ꯂꯥꯏꯅꯥ ꯐꯍꯟꯕꯤꯕꯁꯦ ꯑꯩꯒꯤ ꯑꯣꯏꯅ, ꯑꯗꯩꯗꯤ ꯃꯤꯌꯥꯝꯒꯤ ꯑꯣꯏꯅ ꯌꯥꯝꯅ ꯌꯥꯏꯐꯕ ꯑꯣꯏꯔꯅꯤ ꯍꯥꯏꯕꯁꯦ ꯑꯩꯒꯤ ꯃꯣꯠꯇꯅꯤ꯫ ꯁꯤ ꯇꯨꯡꯗ ꯑꯩꯈꯣꯏꯒꯤ ꯀꯦꯟꯁꯔ ꯍꯥꯏꯕ ꯂꯥꯏꯅꯥꯁꯤ ꯄꯨꯡꯃꯨꯠ ꯃꯨꯊꯠꯄ ꯑꯣꯏꯕꯤꯔꯣ꯫ ꯑꯗꯨꯅ ꯁꯤꯒꯤ ꯍꯧꯖꯤꯛꯀꯤ ꯅꯨꯄꯥꯗꯣ, ꯑꯐꯔꯕ ꯅꯨꯄꯥꯗꯣ, ꯑꯗꯨꯒꯤ ꯚꯤꯗꯤꯑꯣꯅꯦ, ꯑꯩꯈꯣꯏ ꯏꯟꯇꯔꯚ꯭ꯌꯨꯒꯤ ꯇꯥꯏꯞꯇꯀꯣ, ꯍꯧꯖꯤꯛꯀꯤ ꯗꯣꯀꯨꯃꯦꯟꯇ꯭ꯔꯤ ꯁꯦꯝꯃꯤ ꯅꯨꯄꯥꯁꯤꯅ ꯃꯉꯣꯟꯁꯤꯗ ꯅꯝꯃꯤꯅꯤ꯫ ꯑꯗꯣ ꯁꯤꯁꯦ ꯑꯁꯦꯡꯕ ꯑꯣꯏꯔꯝꯃꯗꯤ ꯃꯉꯣꯟꯗ ꯐꯩ ꯍꯥꯏ, ꯑꯁꯦꯡꯕ ꯑꯣꯏꯔꯝꯃꯗꯤ ꯊꯤ ꯅꯨꯡꯉꯥꯏꯔꯣꯏꯗ꯭ꯔꯥ? ꯍꯥꯏꯗꯤ ꯀꯦꯟꯁꯔ ꯐꯕ ꯀꯥꯏꯁꯦ ꯌꯦꯡꯉꯨꯅꯦ꯫ ꯍꯥꯏꯗꯤ ꯀꯦꯟꯁꯔꯁꯦ ꯐꯒꯟꯗꯕꯅꯤꯀꯣ, ꯑꯗꯣ ꯀꯦꯟꯁꯔꯁꯦ ꯍꯧꯖꯤꯛ ꯃꯉꯣꯟꯗ ꯐꯔꯦ꯫ ꯑꯗꯨꯗ ꯍꯧꯖꯤꯛꯀꯤ ꯍꯥꯏꯁꯦ ꯅꯍꯥꯟꯋꯥꯏꯒꯤ ꯄꯨꯌꯥ, ꯑꯩꯈꯣꯏꯒꯤ ꯄꯨꯌꯥ ꯃꯌꯥꯝ ꯃꯩ ꯊꯥꯈꯤꯗꯅꯀꯣ꯫ ꯑꯗꯨꯗ ꯑꯩꯈꯣꯏꯒꯤ ꯃꯩꯇꯩꯒꯤ ꯑꯣꯏꯕ ꯑꯩꯈꯣꯏ ꯍꯤꯗꯥꯛ ꯃꯌꯥꯝ ꯂꯩꯖꯔꯝꯃꯦꯕꯀꯣ꯫ ꯑꯗꯨꯗꯣ ꯍꯧꯖꯤꯛꯀꯤ ꯅꯍꯥꯟꯋꯥꯏ ꯄꯨꯌꯥ ꯃꯩ ꯊꯥꯕ ꯈꯪꯉꯦꯅ ꯃꯌꯥꯝꯅꯀꯣ꯫ ꯑꯗ ꯍꯧꯖꯤꯛꯀꯤ ꯑꯩꯈꯣꯏ ꯅꯣꯂꯦꯖ ꯃꯌꯥꯝ ꯑꯃ ꯃꯥꯡꯈ꯭ꯔꯕꯅꯦꯕ ꯍꯧꯖꯤꯛꯀꯤ ꯄꯨꯌꯥ ꯃꯩ ꯊꯥꯕꯁꯤꯗ꯫ ꯑꯗꯨꯕꯨ ꯍꯧꯖꯤꯛꯀꯤ ꯑꯍꯟꯅꯦ ꯍꯥꯏꯌꯦ ꯍꯧꯖꯤꯛꯀꯤ ꯍꯤꯗꯥꯛ ꯁꯦꯝꯃꯤꯕꯁꯦ, ꯃꯉꯣꯟꯗ generation by generation, generation by generation ꯑꯩꯈꯣꯏꯒꯤ ꯃꯥꯒꯤ ꯅꯣꯂꯦꯖꯁꯦ ꯂꯩꯍꯧꯕꯅꯦꯅ ꯍꯥꯏꯌꯦꯕ ꯍꯧꯖꯤꯛꯀꯤ ꯑꯩꯅ ꯋꯥꯔꯤ ꯁꯥꯟꯅꯕ ꯃꯇꯝꯗꯀꯣ꯫ ꯑꯗꯨꯗꯣ ꯍꯧꯖꯤꯛꯀꯤ ꯐꯈꯤꯕꯁꯦ ꯑꯔꯥꯎꯟ ꯐꯅꯌꯥꯝꯗꯤ ꯌꯥꯝꯃꯦ ꯍꯥꯏꯌꯦ ꯐꯈꯤꯕꯁꯦꯀꯣ꯫ ꯑꯗꯣ ꯑꯌꯥꯝꯕꯅ ꯍꯧꯖꯤꯛꯀꯤ ꯀꯦꯟꯁꯔ ꯁ꯭ꯇꯥꯏꯜꯁꯦ ꯑꯩꯈꯣꯏꯒꯤ ꯃꯥꯎꯠ ꯀꯦꯟꯁꯔꯒꯨꯝꯕ, ꯑꯗꯨ ꯕ꯭ꯔꯦꯁ ꯀꯦꯟꯁꯔꯒꯨꯝꯕꯁꯨ ꯌꯥꯎꯈ꯭ꯔꯦ ꯍꯥꯏꯌꯦ ꯍꯧꯖꯤꯛꯀꯤ ꯐꯕꯗꯀꯣ꯫ ꯆꯥꯏꯅꯥꯗꯁꯨ ꯃꯣꯏꯒꯤ ꯆꯥꯏꯅꯤꯁ ꯃꯦꯗꯤꯁꯤꯟ ꯃꯌꯥꯝ ꯂꯩꯌꯦꯕ, ꯃꯣꯏꯒꯤ ꯁ꯭ꯇꯣꯔꯒ ꯂꯩꯕꯅꯦꯕꯀꯣ ꯆꯥꯏꯅꯥꯗ, ꯃꯣꯏꯒꯤ Chinese medicine, ancient Chinese medicine ꯈꯪꯕ꯭ꯔꯥ? ꯑꯗꯩ ꯑꯩꯈꯣꯏ ꯏꯟꯗꯤꯌꯥꯁꯨ ꯍꯥꯏꯔꯣ, ꯑꯩꯈꯣꯏꯒꯤ ꯑꯥꯌꯨꯔꯕꯦꯗꯤꯛ ꯀꯥꯏꯅ ꯇꯧꯔꯤꯕ, ꯆꯥꯔꯤꯕ ꯍꯧꯖꯤꯛꯀꯥꯟ ꯕꯕꯥ ꯔꯥꯝꯗꯦꯕꯀꯤ ꯍꯤꯗꯥꯛ ꯀꯥꯏꯅ ꯍꯧꯖꯤꯛ ꯑꯗꯨꯝ ꯃꯌꯥꯝ ꯁꯤꯖꯤꯟꯅꯗ꯭ꯔꯣ? ꯑꯗꯣ ꯑꯩꯈꯣꯏ ꯃꯅꯤꯄꯨꯔꯒꯤꯁꯨ ꯁꯤꯚꯤꯂꯥꯏꯖꯦꯁꯟ ꯌꯦꯡꯉꯨꯅꯦ, ꯑꯩꯈꯣꯏ ꯃꯅꯤꯄꯨꯔꯒꯤ ꯁꯤꯚꯤꯂꯥꯏꯖꯦꯁꯟꯁꯦ ꯌꯥꯝ ꯀꯨꯏꯔꯕ ꯁꯤꯚꯤꯂꯥꯏꯖꯦꯁꯟꯅꯦꯕ꯫ BC ꯃꯃꯥꯡꯗꯩ ꯂꯩꯔꯛꯄ ꯁꯤꯚꯤꯂꯥꯏꯖꯦꯁꯟ ꯁꯨꯡꯁꯣꯏ ꯁꯣꯏꯗꯅ ꯑꯩꯈꯣꯏꯒꯤꯁꯨ ꯍꯤꯗꯥꯛ ꯂꯩꯔꯝꯒꯅꯤ꯫ ꯁꯤꯗꯤ ꯀꯛꯄ ꯌꯥꯗ꯭ꯔꯕ ꯋꯥꯅꯤ, ꯍꯤꯗꯥꯛꯇꯤ ꯂꯩꯔꯝꯒꯅꯤꯕ꯫ ꯑꯗꯣ ꯀꯦꯟꯁꯔ ꯐꯕ ꯍꯤꯗꯥꯛꯃꯛꯇꯤ ꯂꯩꯔꯝꯒꯅꯤꯁꯦ ꯈꯜꯂꯨꯗꯦꯅꯦ ꯅꯣꯡꯇ꯫ ꯑꯗꯣ ꯉꯁꯤ ꯍꯧꯖꯤꯛꯀꯤ ꯗꯣꯀꯨꯃꯦꯟꯇ꯭ꯔꯤꯁꯤꯗ ꯌꯦꯡꯉꯒ ꯑꯩꯅ ꯊꯤꯖꯤꯜꯂꯒ, ꯍꯥꯏꯗꯤ ꯊꯤꯖꯤꯟꯕ ꯍꯥꯏꯗꯤ ꯑꯩꯅꯃꯛꯅ ꯊꯤꯖꯤꯟꯕꯗꯤ ꯅꯠꯇꯦꯀꯣ, ꯍꯧꯖꯤꯛꯀꯤ ꯗꯣꯀꯨꯃꯦꯟꯇ꯭ꯔꯤ ꯅꯝꯃꯤꯕ ꯅꯨꯄꯥꯁꯤꯅ ꯃꯥꯅ ꯊꯤꯖꯤꯟꯕꯅꯦꯕꯀꯣ꯫ ꯑꯗꯨꯒ ꯑꯩꯅ ꯃꯉꯣꯟꯗ ꯋꯥꯔꯤ ꯁꯥꯟꯅꯔ ꯍꯪꯉꯦ, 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 ꯀꯃꯥꯏ ꯀꯃꯥꯏꯅ ꯇꯧꯕꯅꯣ ꯈꯣꯠꯅ ꯍꯪꯉꯦꯀꯣ꯫ ꯑꯗꯣ ꯍꯧꯖꯤꯛꯀꯤ ꯑꯍꯟ ꯑꯃ ꯂꯩ ꯍꯥꯏ, ꯃꯥꯅ ꯍꯧꯖꯤꯛꯀꯤ ꯍꯤꯗꯥꯛꯁꯦ ꯃꯃꯥꯡꯉꯩꯗꯒꯤ ꯃꯉꯣꯟꯗ ꯇꯥꯛꯄꯤꯔꯝꯕꯗꯒꯤ ꯁꯦꯝꯕꯅꯦ꯫ ꯑꯗꯣ ꯃꯌꯥꯝ ꯇ꯭ꯔꯤꯠꯃꯦꯟ ꯇꯧꯕꯁꯨ ꯃꯌꯥꯝ ꯌꯥꯎꯈ꯭ꯔꯦ ꯍꯥꯏꯅ ꯍꯥꯏꯕꯀꯣ꯫ ꯑꯗꯣ ꯑꯩꯅ ꯁꯤꯁꯦ ꯃꯌꯥꯝꯗ ꯑꯩꯅ ꯁꯤ ꯁꯤꯌꯔ ꯇꯧꯖꯩꯁꯦ ꯀꯩꯒꯤꯅꯣ ꯍꯥꯏꯕ ꯃꯇꯝꯗꯀꯣ, ꯑꯩꯈꯣꯏꯒꯤ ꯈꯜꯂꯣꯅꯦ ꯁꯨꯝ, ꯄ꯭ꯔꯤꯊꯤꯕꯤꯁꯦ ꯍꯧꯖꯤꯛ ꯀꯩꯅꯣ ꯀꯦꯟꯁꯔ ꯐꯕꯒꯤ ꯍꯤꯗꯥꯛꯁꯦ ꯃꯌꯥꯝ ꯄꯨꯊꯣꯛꯄ ꯉꯝꯅꯗ꯭ꯔꯤꯅꯦꯀꯣ꯫ ꯑꯗꯨꯕꯨ ꯃꯌꯥꯝꯗ ꯑꯩꯅ ꯆꯥꯎ ꯍꯥꯏꯕꯗꯤ ꯅꯠꯇꯦꯀꯣ, ꯍꯧꯖꯤꯛꯀꯤ ꯍꯤꯗꯥꯛꯁꯦ ꯍꯦꯛꯇ ꯆꯠꯂꯒ ꯆꯥꯔꯨꯔꯣ ꯍꯥꯏꯕꯗꯤ ꯅꯠꯇꯦ꯫ ꯍꯥꯏꯕꯗꯤꯀꯣ, ꯃꯌꯥꯝꯅ ꯁꯞꯄꯣꯔꯠ ꯇꯧꯕ ꯌꯥꯏꯑꯕ꯫ ꯍꯥꯏꯕꯗꯤ ꯍꯧꯖꯤꯛꯀꯤ ꯑꯍꯟꯁꯦ ꯀꯃꯥꯏꯅ ꯃꯉꯣꯟꯗ ꯁꯞꯄꯣꯔꯠ ꯄꯤꯔꯒ ꯀꯃꯥꯏꯅ ꯁꯤ ꯑꯁꯦꯡꯕ꯭ꯔꯥ, ꯃꯥꯒꯤ ꯄ꯭ꯔꯨꯐ ꯀꯣ ꯍꯥꯏꯇꯥꯔꯦ, ꯐꯕꯒꯤ ꯄ꯭ꯔꯨꯐ ꯃꯌꯥꯝ ꯂꯩ ꯇꯥꯔꯒꯗꯤ, ꯁꯤ ꯐꯈ꯭ꯔꯦ, ꯁꯤ ꯆꯥꯕꯗꯩ ꯁꯨꯃꯥꯏ ꯁꯨꯃꯥꯏꯅ ꯐꯈ꯭ꯔꯦ ꯍꯥꯏꯕꯒꯤ ꯄ꯭ꯔꯨꯐꯇꯣ ꯂꯩ ꯇꯥꯔꯒꯗꯤ, ꯃꯥꯒꯤ ꯃꯅꯤꯄꯨꯔ ꯍꯥꯏꯕꯗꯤ ꯑꯩꯈꯣꯏꯒꯤ ꯃꯩꯇꯩꯒꯤ ꯍꯤꯗꯥꯛ, ꯑꯩꯈꯣꯏ ꯑꯦꯟꯁꯤꯌꯟ ꯀꯩꯅꯣ ꯃꯩꯇꯩ ꯍꯤꯗꯥꯛ, ꯄꯨꯌꯥꯗ ꯌꯥꯎꯔꯝꯕ ꯍꯤꯗꯥꯛ ꯁꯤꯁꯦ ꯋꯥꯔꯜ ꯋꯥꯏꯗ ꯑꯣꯏꯅ ꯃꯤꯅ ꯃꯁꯛ ꯈꯪꯅ ꯇꯥꯔꯗꯤ ꯌꯥꯝꯅ ꯅꯨꯡꯉꯥꯏꯔꯣꯏꯗ꯭ꯔꯥ? ꯑꯗꯨꯗꯣ ꯃꯌꯥꯝꯅ ꯑꯩꯈꯣꯏꯒꯤ ꯈꯪꯅꯤꯡ ꯇꯥꯔꯒꯗꯤ ꯍꯧꯖꯤꯛꯀꯤ ꯑꯍꯟꯁꯤꯒꯤ ꯐꯣꯟ ꯅꯝꯕꯔꯗꯣ ꯑꯩ ꯃꯈꯥꯗ ꯍꯥꯞꯆꯔꯝꯒꯦ꯫ ꯍꯧꯖꯤꯛꯀꯤ ꯗꯣꯀꯨꯃꯦꯟꯇ꯭ꯔꯤ ꯅꯝꯃꯤꯕ ꯑꯍꯟꯁꯤꯗꯒꯤ ꯑꯩꯅ ꯅꯝꯕꯔ ꯂꯧꯕꯅꯦꯀꯣ꯫ ꯑꯗꯣ ꯑꯦꯗ꯭ꯔꯦꯁꯁꯨ ꯑꯩꯅ ꯂꯧꯋꯦ, ꯍꯥꯏꯕꯗꯤ ꯃꯌꯥꯝꯅ ꯀꯩꯒꯨꯝꯕ ꯈꯪꯅꯤꯡꯕ ꯂꯩꯇꯥꯔꯒꯁꯨ, ꯍꯧꯖꯤꯛꯀꯤ ꯃꯇꯥꯡꯁꯤꯗ ꯍꯪꯅꯤꯡꯕ ꯀꯣꯏꯁꯟ ꯂꯩꯇꯥꯔꯒꯁꯨ, ꯑꯗꯨꯒ ꯊꯥꯖꯔꯁꯨ ꯊꯥꯖꯕꯤꯗ꯭ꯔꯁꯨ, ꯍꯥꯏꯕꯗꯤ ꯆꯠꯂꯒ ꯍꯪꯉꯨꯕꯗꯤ ꯌꯥꯏꯅ, ꯁꯨꯃꯥꯏꯅ ꯀꯃꯥꯏ ꯀꯃꯥꯏꯅ ꯇꯧꯕꯅꯣ, ꯀꯃꯥꯏ ꯀꯃꯥꯏꯅ ꯁꯤ ꯀꯌꯥꯝ ꯆꯨꯝꯕꯅꯣ, ꯀꯌꯥꯝ ꯂꯥꯟꯕꯅꯣ ꯍꯥꯏꯕꯗꯣ ꯃꯌꯥꯝꯅ ꯈꯪꯗꯣꯛꯃꯤꯟꯅꯕ ꯃꯌꯥꯝ ꯌꯥꯏꯗꯅ, ꯃꯌꯥꯝ ꯆꯪꯉꯒ꯫ ꯑꯗꯣ ꯑꯩ ꯃꯅꯤꯄꯨꯔꯗ ꯍꯧꯖꯤꯛ ꯂꯩꯇꯕꯅꯤꯅ ꯑꯩ ꯗꯥꯏꯔꯦꯛ ꯆꯠꯄꯗꯤ ꯐꯔꯛ ꯇꯥꯅꯤ꯫ ꯍꯌꯦꯡꯋꯥꯏ ꯑꯩ ꯃꯅꯤꯄꯨꯔ ꯊꯣꯛꯂꯛꯀꯥꯟꯗ ꯑꯩ ꯁꯣꯏ ꯆꯠꯀꯅꯤꯀꯣ꯫ ꯌꯥꯝꯅ ꯏꯟꯇꯔꯦꯁꯇꯤꯡ ꯑꯣꯏ ꯍꯥꯏꯇꯥꯔꯦꯀꯣ꯫ ꯑꯗꯣ ꯃꯌꯥꯝꯅ ꯆꯠꯄꯤꯅꯤꯡ ꯇꯥꯔꯒꯗꯤ ꯆꯠꯄꯤꯔꯨꯁꯣ꯫ ꯑꯗꯨ ꯑꯣꯏꯇꯥꯔꯗꯤ ꯃꯌꯥꯝ, ꯑꯩꯈꯣꯏꯒꯤ ꯃꯅꯤꯄꯨꯔꯗ ꯑꯦꯟꯁꯤꯌꯟ ꯃꯦꯗꯤꯁꯤꯟ ꯀꯦꯟꯁꯔ ꯐꯕ ꯑꯃ ꯂꯩꯔꯦ ꯍꯥꯏꯕꯁꯤ ꯃꯌꯥꯝꯒꯤ ꯃꯣꯠꯇ ꯀꯩ ꯈꯟꯒꯦ, ꯀꯩ ꯐꯥꯎꯕꯤꯒꯦ, ꯏꯁꯥꯗ ꯀꯩ ꯈꯜꯂꯤ, ꯑꯗꯨꯒ ꯍꯥꯏꯕꯤꯔꯝꯃꯣ ꯃꯌꯥꯝ ꯀꯃꯦꯟꯇ꯫ ꯑꯗꯨꯒ ꯁꯤꯒꯤ ꯄꯣꯠꯁꯦ ꯑꯁꯦꯡꯕ ꯑꯣꯏꯔꯝ ꯇꯥꯔꯒꯗꯤ ꯑꯩꯈꯣꯏꯒꯤ ꯌꯥꯝ ꯆꯥꯎꯊꯣꯛꯆꯅꯤꯡꯉꯥꯏ ꯑꯣꯏꯗꯣꯏꯅꯤ꯫ ꯑꯩꯈꯣꯏꯒꯤ ꯃꯅꯤꯄꯨꯔꯒꯤ ꯑꯩꯈꯣꯏꯒꯤ ꯑꯦꯟꯁꯤꯌꯟ ꯃꯦꯗꯤꯁꯤꯟ ꯂꯩꯔꯝꯃꯤ ꯍꯥꯏꯕꯁꯤ ꯋꯥꯔꯜ ꯋꯥꯏꯗ ꯑꯣꯏꯅ ꯈꯪ ꯇꯥꯔꯒꯗꯤ ꯌꯥꯝ ꯊꯤꯅ ꯑꯐꯕ ꯑꯣꯏꯅꯤ꯫ ꯑꯗ ꯃꯌꯥꯝ ꯁꯤꯒꯤ ꯄꯣꯠꯁꯦ ꯁ꯭ꯄ꯭ꯔꯦꯗ ꯇꯧꯕꯤꯌꯨ꯫ ꯑꯗꯨꯕꯨ ꯃꯌꯥꯝꯗ ꯂꯥꯁ ꯑꯣꯏꯅꯁꯨ ꯑꯃꯨꯛꯀ ꯍꯥꯏꯖꯔꯝꯒꯦ, ꯆꯥꯕꯤꯌꯨ ꯍꯥꯏꯕ ꯅꯠꯇꯦ, ꯁꯤꯖꯤꯟꯅꯕꯤꯌꯨ ꯍꯥꯏꯕ ꯅꯠꯇꯦ꯫ ꯑꯗꯨꯕꯨ ꯊꯤꯖꯤꯟꯕꯗꯤ ꯌꯥꯝꯅ ꯗꯔꯀꯥꯔ ꯂꯩ ꯍꯥꯏꯇꯥꯔꯦꯀꯣ꯫ ꯃꯌꯥꯝꯅ ꯄꯨꯜꯂꯒꯀꯣ, ꯀꯩꯅꯣ ꯍꯥꯏꯕꯗꯣ, ꯁꯤꯁꯦ ꯑꯁꯦꯡꯕꯗꯣ ꯄꯨꯊꯣꯛꯄꯗ ꯃꯌꯥꯝꯅ ꯃꯇꯦꯡ ꯄꯥꯡꯕꯤꯌꯨ ꯍꯥꯏꯇꯥꯔꯦ꯫ ꯑꯩꯅ ꯌꯥꯝ ꯏꯟꯇꯔꯦꯁꯇꯤꯡ ꯑꯣꯏꯕꯒꯤ ꯁꯦꯝꯖꯔꯛꯄꯅꯦ ꯁꯤꯒꯤ ꯚꯤꯗꯤꯑꯣꯁꯦ꯫ Yes, bye bye. Ancient Meitei civilization. The greatest ancient civilization in the history of mankind, with advanced scientific writing system and its ancient writing, flourishes in the ancient land of Kangleipak. The script is the interpretation of our human body. Puya, the written communication with God of the civilization, records on a widely varying subjects and of the mingling and relationship between God and our human society. And even today, the God of the civilization still continues to communicate with our human society. This is the revelation of our human civilization, the universal truth, the code of our existence. What is there of the British Empire and the civilization? Question of the century. Answer to the question is the answer of the century. The testimony of Lai is the end of the search. The quest for the universal truth